ꯑꯁꯨꯝꯅ ꯃꯇꯝ ꯍꯧꯈꯤꯕꯅ ꯊꯥꯖꯒ ꯉꯥꯟꯕꯒ ꯆꯤꯡꯌꯥꯗ ꯎꯅꯔꯝꯃꯤ꯫ ꯊꯥꯖ ꯉꯥꯟꯕꯗ ꯌꯦꯡꯗꯨꯅ, "ꯗꯥ, ꯀꯩꯗꯧꯔꯒꯦ? ꯉꯁꯤꯗꯤ ꯋꯥꯈꯜ ꯏꯅꯨꯡ ꯅꯨꯡꯉꯥꯏꯇꯕ ꯃꯥꯜꯂꯦ꯫" ꯉꯥꯟꯕ ꯊꯥꯖꯗ ꯃꯨꯟꯅ ꯌꯦꯡꯗꯨꯅ, "ꯊꯥꯖ, ꯍꯟꯗꯛꯀꯤ ꯃꯟꯗꯦꯁꯤꯗ ꯑꯩ ꯑꯥꯗ ꯆꯪꯈ꯭ꯔꯅꯤ꯫ ꯄꯥꯕꯨꯡꯅ ꯐ꯭ꯂꯥꯏꯠ ꯇꯤꯀꯦꯠ ꯀꯛꯄ ꯂꯣꯏꯔꯦ꯫" "ꯗꯥ, ꯀꯩꯒꯤꯅꯣ ꯑꯁꯨꯛ ꯊꯨꯅ? ꯁꯨꯇꯤ ꯋꯥꯠꯂꯤ ꯍꯥꯏꯗꯥꯏꯅꯦ?" "ꯋꯥꯠꯂꯤ꯫" "ꯑꯗꯨꯒ ꯀꯩꯒꯤ ꯆꯪꯗꯣꯏꯕ?" "ꯑꯪꯀꯜ ꯃꯁꯥ ꯉꯝꯗꯦ, ꯑꯩ ꯆꯪꯉꯣꯅ ꯄꯥꯕꯨꯡꯗ ꯍꯥꯏꯔꯛꯑꯦ ꯍꯥꯏ꯫" "ꯗꯥ, ꯅꯪ ꯑꯥꯗ ꯆꯠꯈ꯭ꯔꯗꯤ ꯑꯩꯕꯨ ꯀꯥꯎꯈ꯭ꯔꯅꯤꯀꯣ?" "ꯑꯩꯗꯤ ꯅꯪꯕꯨ ꯀꯩꯒꯤ ꯀꯥꯎꯗꯣꯏꯕ? ꯊꯥꯖ, ꯅꯪꯗꯤ ꯑꯩꯒꯤ ꯊꯃꯣꯏꯗ ꯃꯗꯣꯝ ꯊꯣꯛꯂꯤꯕ ꯊꯥꯖꯅꯤ꯫ ꯑꯩꯅ ꯅꯪꯕꯨ ꯀꯥꯎꯕꯗꯤ ꯑꯩꯅ ꯍꯤꯡꯂꯤꯕ ꯃꯈꯩ ꯑꯣꯏꯊꯣꯛꯇꯕꯅꯦ꯫" ꯊꯥꯖ ꯉꯥꯟꯕꯕꯨ ꯅꯨꯡꯁꯤꯅ ꯌꯦꯡꯗꯨꯅ, "ꯗꯥ, ꯅꯪ ꯃꯇꯤꯛ ꯆꯥꯕ ꯃꯤ ꯑꯃ ꯑꯣꯏꯗꯨꯅ ꯊꯣꯛꯂꯛꯎꯀꯣ꯫" "ꯊꯣꯛꯂꯛꯀꯦ꯫ ꯃꯊꯪ ꯊꯣꯛꯂꯛꯄꯗꯒꯤ ꯅꯪꯁꯦ ꯑꯩꯒꯤ ꯅꯥꯛꯇ ꯊꯝꯃꯗꯣꯏꯅꯤ꯫ ꯑꯗꯣ ꯑꯩꯅ ꯑꯥꯗ ꯂꯩꯈ꯭ꯔꯤꯉꯩ ꯑꯩꯅ ꯌꯥꯗꯕ ꯊꯕꯛ ꯇꯧꯕ ꯌꯥꯔꯣꯏꯀꯣ꯫ ꯍꯦꯛ ꯇꯧꯔꯕ ꯑꯩꯗꯤ ꯊꯣꯛꯂꯛꯑꯒ ꯐꯨꯗꯧꯅꯤ꯫" "ꯑꯩꯕꯨ ꯗꯥꯅ ꯌꯥꯗꯕ ꯀꯔꯤ ꯇꯧꯈ꯭ꯔꯒꯦꯅꯦ? ꯉꯁꯤꯐꯥꯎ ꯗꯥꯅ ꯍꯥꯏꯕꯗ ꯌꯥꯗꯨꯅꯇ ꯂꯥꯛꯑꯦ꯫ ꯑꯗꯨ ꯗꯥ, ꯃꯄꯥꯟ ꯂꯝꯗꯗꯤ ꯅꯨꯄꯤ ꯃꯁꯛ ꯐꯖ ꯐꯖꯕꯤ ꯌꯥꯝꯅ ꯂꯩ ꯍꯥꯏ꯫ ꯐꯖꯕꯤ ꯃꯌꯥꯝꯗꯣ ꯎꯕꯗ ꯗꯥꯒꯤ ꯊꯃꯣꯏ ꯑꯣꯟꯈꯤꯒꯗ꯭ꯔꯥ ꯍꯥꯏꯅ ꯄꯥꯈꯠꯆꯩ꯫" "ꯐꯖꯕꯤ ꯀꯌꯥ ꯂꯥꯛꯂꯁꯨ ꯑꯩꯒꯤ ꯊꯥꯖꯅ ꯄꯨꯝꯅꯃꯛꯇꯒꯤ ꯏꯍꯦꯟ ꯍꯦꯜꯂꯤ꯫ ꯑꯩꯒꯤ ꯃꯤꯠꯇꯗꯤ ꯑꯩꯒꯤ ꯊꯥꯖꯗꯒꯤ ꯍꯦꯟꯕ ꯀꯅꯥꯁꯨ ꯄꯣꯛꯇ꯭ꯔꯤ꯫" ꯊꯥꯖ ꯉꯥꯟꯕꯒꯤ ꯄꯥꯝꯕꯣꯝꯅ ꯉꯥꯊꯗꯨꯅ ꯋꯥꯔꯤ ꯀꯌꯥ ꯁꯥꯔꯤ꯫ ꯁꯣꯝꯗ ꯖꯦꯝꯁ ꯅꯣꯛꯃꯤ ꯅꯣꯛꯃꯤ ꯇꯧꯗꯨꯅ, "ꯃꯤꯁꯅꯥ, ꯀꯩꯅꯣ ꯅꯪꯁꯨ ꯋꯥ ꯈꯔ ꯉꯥꯡꯉꯨ꯫ ꯉꯁꯥꯏꯗꯩ ꯑꯩꯅ ꯁꯨꯝ ꯉꯥꯡꯂꯦ, ꯅꯪꯗꯤ ꯁꯨꯡꯉꯥꯡ ꯉꯥꯡꯗꯦ꯫" ꯃꯤꯁꯅꯥ ꯖꯦꯝꯁꯇ ꯌꯦꯡꯗꯨꯅ, "ꯉꯥꯡꯅꯤꯡꯉꯥꯏ ꯂꯩꯇꯦ꯫" "ꯀꯩꯒꯤ? ꯑꯩꯉꯣꯟꯗ ꯀꯩꯝ ꯍꯥꯏꯅꯤꯡꯗ꯭ꯔꯣ ꯍꯥꯏꯁꯦ?" "ꯍꯥꯏꯅꯤꯡꯗꯦ꯫" "ꯀꯩꯒꯤ?" "ꯍꯥꯏꯅꯤꯡꯗꯕꯩ꯫" ꯃꯤꯁꯅꯥꯒꯤ ꯃꯑꯣꯡ ꯃꯇꯧꯗꯨꯗ ꯖꯦꯝꯁ ꯁꯥꯎꯅꯤꯡꯂꯝꯃꯤ꯫ ꯁꯣꯝꯗ ꯃꯦꯝꯆꯥ ꯂꯧꯕꯨꯛꯇ ꯅꯨꯄꯤ ꯃꯌꯥꯝꯒ ꯂꯧ ꯈꯥꯎꯗꯨꯅ ꯂꯩꯔꯝꯃꯤ꯫ ꯃꯔꯛꯇꯨꯗ ꯁꯅꯥꯇꯣꯝꯕꯤꯁꯨ ꯌꯥꯎꯔꯝꯃꯤ꯫ ꯁꯅꯥꯇꯣꯝꯕꯤ ꯂꯧꯗꯨ ꯈꯥꯎꯅ ꯈꯥꯎꯅ, "ꯏꯆꯦ, ꯍꯟꯗꯛ ꯑꯩꯈꯣꯏ ꯗꯤꯁꯄꯦꯟꯁꯔꯤꯗ ꯂꯥꯛꯄ ꯗꯣꯛꯇꯔꯗꯨꯗꯤ ꯃꯕꯨꯛ ꯃꯄꯥꯎ ꯌꯥꯝ ꯐꯩ ꯍꯥꯏꯅꯦ꯫" ꯃꯦꯝꯆꯥ ꯅꯣꯛꯂꯒ, "ꯐꯩꯌꯦ, ꯑꯩꯈꯣꯏꯗꯁꯨ ꯂꯥꯛꯑꯝꯃꯤ꯫ ꯅꯣꯡꯃ ꯅꯣꯏ ꯅꯇꯩ ꯑꯦꯛꯁꯤꯗꯦꯟ ꯊꯣꯛꯇꯅꯅꯦ, ꯏꯕꯨꯡꯉꯣ ꯗꯣꯛꯇꯔꯗꯨꯅ ꯊꯤꯟꯕꯤꯔꯛꯑꯝꯃꯤ꯫ ꯄꯩꯁꯥ ꯑꯝꯇ ꯂꯧ ꯌꯥꯗꯦ꯫ ꯅꯍꯥꯟꯉꯩꯗꯤ ꯈꯤꯇꯪ ꯅꯥꯕꯩꯁꯨ ꯏꯝꯐꯥꯜꯗ ꯆꯠꯂꯒ ꯌꯦꯡꯉꯝꯕꯗꯣ, ꯍꯧꯖꯤꯛꯇꯤ ꯌꯦꯡꯗ꯭ꯔꯦ, ꯌꯥꯝꯅ ꯅꯨꯡꯉꯥꯏꯔꯦ꯫ ꯗꯣꯛꯇꯔꯗꯨꯕꯨ ꯅꯨꯄꯤꯒ ꯊꯤꯔꯆꯥꯠꯂꯣ? ꯊꯤꯗ꯭ꯔꯗꯤ ꯑꯩꯈꯣꯏ ꯊꯥꯖꯕꯤꯔꯁꯨ ꯌꯥꯏꯅ꯫" ꯃꯦꯝꯆꯥ ꯅꯣꯛꯂꯒ, "ꯀꯔꯥꯏꯗꯒꯤꯅꯣꯗ, ꯏꯕꯦꯝꯆꯥ ꯅꯣꯏꯁꯨ꯫" "ꯑꯁꯦꯡꯕꯅꯤ ꯏꯆꯦ, ꯍꯧꯖꯤꯛꯇꯤ ꯅꯨꯄꯥꯕꯨ ꯐꯔꯕ ꯂꯦꯝꯅ ꯊꯥꯔꯨꯅꯨ ꯁꯤꯗ ꯂꯩꯔꯦ꯫ ꯑꯩꯈꯣꯏ ꯊꯥꯖꯁꯨ ꯃꯣꯏꯒꯤ ꯏꯝꯐꯥꯜ ꯂꯩꯁꯥꯕꯤꯅ ꯀꯩꯗ ꯍꯦꯟꯅꯤ? ꯃꯁꯛ ꯃꯇꯧ ꯍꯥꯏꯔ ꯐꯖꯩ, ꯈꯔ ꯃꯉꯥꯎ ꯊꯤꯕꯩ ꯋꯥꯗꯅꯤ꯫" "ꯃꯉꯥꯎ ꯊꯤꯕꯁꯤꯗꯅꯤ ꯏꯆꯦꯅ ꯄꯥꯈꯠꯂꯤꯁꯦ꯫ ꯉꯁꯥꯏꯗꯤ ꯉꯟꯇꯥꯒ ꯍꯧꯒꯠꯇꯅꯅꯦ, ꯋꯥꯏꯒ ꯇꯩꯒꯦ ꯀꯥꯏꯅ ꯍꯥꯏꯔꯛꯏ꯫ ꯑꯩꯗꯤ ꯄꯨꯡꯉꯛ ꯄꯨꯡꯉꯛꯎꯔꯦ꯫" ꯑꯁꯨꯝꯅ ꯋꯥꯔꯤ ꯁꯥꯟꯅꯗꯨꯅ ꯂꯩꯔꯦ꯫ ꯑꯁꯨꯝꯅ ꯃꯇꯝ ꯈꯔ ꯍꯧꯈ꯭ꯔꯦ꯫ ꯉꯥꯟꯕꯅ ꯆꯠꯀꯗꯕ ꯃꯇꯝ ꯌꯧꯔꯛꯏ꯫ ꯍꯌꯦꯡ ꯆꯠꯅꯕ ꯍꯥꯏꯗꯨꯅ ꯉꯥꯟꯕ ꯃꯥꯒꯤ ꯀꯥꯗ ꯃꯥꯅ ꯄꯨꯒꯗꯕ ꯄꯣꯠꯆꯩꯁꯤꯡꯗꯣ ꯍꯥꯞꯆꯤꯟꯗꯨꯅ ꯂꯩꯔꯝꯃꯤ꯫ ꯉꯥꯟꯕ ꯆꯠꯅꯤ ꯈꯟꯕꯗ ꯃꯊ꯭ꯋꯥꯏ ꯌꯥꯝ ꯅꯨꯡꯉꯥꯏꯖꯔꯝꯗꯦ꯫ ꯇꯟꯖꯥꯗꯨꯗ ꯊꯥꯖꯒꯤ ꯀꯣꯜ ꯂꯥꯛꯏ꯫ ꯉꯥꯟꯕ ꯐꯣꯟꯗꯨ ꯄꯥꯏꯈꯠꯂꯤ꯫ "ꯍꯜꯂꯣ꯫" "ꯇꯥꯏꯌꯦꯗ, ꯀꯩꯗꯧꯔꯝꯃꯤꯅꯣ?" "ꯍꯌꯦꯡ ꯄꯨꯅꯕ ꯄꯣꯠꯆꯩ ꯍꯥꯞꯂꯝꯕꯅꯦ꯫ ꯅꯪꯗꯤ ꯀꯩꯗꯧꯔꯝꯃꯤꯅꯣ?" "ꯍꯤꯞꯂꯝꯕꯅꯦ꯫ ꯗꯥ, ꯍꯌꯦꯡꯗꯤ ꯅꯪ ꯆꯠꯈ꯭ꯔꯅꯤꯀꯣ? ꯑꯩꯕꯨꯁꯨ ꯀꯥꯎꯈ꯭ꯔꯅꯤꯀꯣ?" "ꯑꯉꯥꯎꯕꯤ, ꯀꯩꯒꯤ ꯀꯥꯎꯗꯣꯏꯅꯣ? ꯅꯪꯗꯤ ꯑꯩꯒꯤ ꯊꯋꯥꯏꯅꯤ꯫ ꯗꯥꯅ ꯑꯥꯗ ꯂꯩꯈ꯭ꯔꯕꯁꯨ ꯗꯥꯒꯤ ꯅꯨꯡꯁꯤꯕꯗꯤ ꯍꯣꯡꯕ ꯅꯥꯏꯔꯨꯏ꯫" "ꯗꯥ, ꯑꯩ ꯗꯥꯕꯨ ꯌꯥꯝꯅ ꯅꯨꯡꯁꯤꯌꯦ꯫ ꯗꯥꯅ ꯂꯥꯞꯈꯤꯅꯤ ꯈꯟꯕꯗ ꯑꯩ ꯌꯥꯝꯅ ꯋꯥꯏ꯫ ꯉꯔꯥꯡꯁꯨ ꯇꯨꯝꯕ ꯌꯥꯗꯦ꯫" "ꯅꯪꯗꯤ ꯀꯩꯒꯤ ꯇꯨꯝꯕ ꯌꯥꯗ꯭ꯔꯤꯕ?" "ꯗꯥ ꯆꯠꯈ꯭ꯔꯅꯤ ꯈꯟꯕꯗ ꯇꯨꯝꯕꯒ ꯑꯝꯇ ꯌꯥꯗꯦ꯫" ꯀꯩꯒꯤꯅꯣ ꯈꯪꯗꯦ꯫ ꯗꯥ, ꯅꯪꯁꯤ ꯏꯅꯥꯛꯇ ꯁꯨꯝ ꯂꯩꯍꯟꯅꯤꯡꯉꯦ꯫" ꯉꯥꯟꯕ ꯊꯥꯖꯒꯤ ꯋꯥꯗꯨꯗ ꯊꯥꯖꯕꯨ ꯍꯦꯟꯅ ꯅꯨꯡꯁꯤꯕ ꯐꯥꯎꯔꯛꯑꯝꯃꯤ꯫ ꯉꯥꯟꯕ ꯅꯣꯛꯐꯦꯠ, "ꯗꯥꯁꯨ ꯅꯪꯒꯤ ꯅꯅꯥꯛꯇ ꯑꯗꯨꯝ ꯂꯩꯅꯤꯡꯉꯤ꯫ ꯑꯗꯣ ꯗꯥꯅ ꯆꯠꯇꯧꯔꯤꯕꯁꯦ ꯅꯪꯒꯤ ꯑꯁꯥꯗꯅꯤ꯫ ꯑꯩꯅ ꯍꯌꯦꯡ ꯃꯇꯤꯛ ꯆꯥꯕ ꯃꯤ ꯑꯃ ꯑꯣꯏꯔꯒ ꯊꯣꯛꯂꯛꯄꯗꯣ ꯅꯪ ꯄꯥꯝꯗ꯭ꯔꯣ?" "ꯑꯗꯨꯕꯨꯗꯤ ꯄꯥꯝꯃꯤꯗ꯫ ꯑꯗꯣ ꯑꯥꯗ ꯆꯠꯈ꯭ꯔꯒ ꯉꯥꯎꯁꯤꯟꯅꯒꯅꯨꯀꯣ, ꯂꯥꯏꯔꯤꯛ ꯀꯟꯅ ꯄꯥꯎꯕ꯫" "ꯉꯥꯎꯁꯤꯟꯅꯔꯣꯏꯌꯦ, ꯅꯨꯡꯁꯤꯕꯤ꯫ ꯗꯥ ꯅꯪꯅ ꯍꯥꯏꯕ ꯏꯟꯗꯣꯏꯅꯤ꯫" ꯑꯁꯨꯝꯅ ꯑꯅꯤꯗꯨ ꯅꯨꯡꯁꯤ ꯅꯨꯡꯁꯤꯕ ꯋꯥꯔꯤ ꯀꯌꯥ ꯁꯥꯟꯅꯔꯤ꯫ ꯁꯣꯝꯗ ꯔꯥꯙꯥꯁꯨ ꯆꯥꯛ ꯊꯣꯡꯗꯨꯅ ꯂꯩꯔꯝꯃꯤ꯫ ꯆꯥꯎꯊꯣꯏꯁꯨ ꯀꯤꯆꯟꯗ ꯆꯪꯉꯛꯏ꯫ ꯆꯥꯎꯊꯣꯏ ꯃꯥꯒꯤ ꯅꯨꯄꯤꯗ ꯌꯦꯡꯗꯨꯅ, "ꯀꯩ ꯏꯟꯖꯥꯡ ꯊꯣꯡꯂꯦ?" "ꯄꯣꯔꯣꯡꯒ ꯍꯋꯥꯏ ꯊꯔꯥꯛꯀ ꯊꯣꯡꯖꯤꯜꯂꯤ꯫ ꯉꯁꯤꯗꯤ ꯌꯥꯝ ꯊꯦꯡꯕꯤꯔꯛꯑꯦ, ꯀꯩꯒꯤꯅꯣ ꯃꯣꯏ ꯄꯥꯕꯣ?" "ꯏꯃꯥꯟꯅꯕ ꯑꯃ ꯊꯦꯡꯅꯗꯅ ꯉꯥꯏꯍꯥꯛ ꯋꯥꯔꯤ ꯁꯥꯔꯤꯉꯩ ꯊꯦꯡꯗꯣꯛꯈ꯭ꯔꯦꯅꯦ꯫" "ꯑꯗꯣ ꯃꯣꯏ ꯄꯥꯕꯣ, ꯏꯕꯦꯝꯃ ꯂꯤꯟꯊꯣꯏꯗꯣ ꯍꯌꯦꯡ ꯏꯕꯨꯡꯉꯣ ꯊꯤꯟꯕ ꯂꯥꯛꯀꯅꯤꯅ ꯍꯥꯏꯔꯛꯄꯅꯤ꯫ ꯑꯩꯗꯤ ꯂꯤꯟꯊꯣꯏꯁꯦ ꯏꯃꯧꯗꯨꯝ ꯑꯣꯏꯊꯣꯛꯂꯁꯤꯔ ꯈꯜꯂꯤꯕꯅꯤ꯫ ꯑꯩꯗꯤ ꯏꯆꯥ ꯂꯤꯟꯊꯣꯏꯁꯦ ꯑꯣꯟꯊꯣꯛꯅ ꯅꯨꯡꯁꯤꯖꯈ꯭ꯔꯦ꯫ ꯃꯁꯛꯅ ꯃꯁꯛ ꯐꯖꯔꯤꯕ, ꯊꯥꯛꯁꯨ ꯑꯩꯈꯣꯏꯒ ꯆꯥꯟꯅꯔꯦ꯫" "ꯃꯃꯥ, ꯑꯩꯁꯨ ꯈꯜꯂꯤꯕꯅꯤꯅꯦ꯫ ꯃꯔꯨꯞ ꯑꯅꯤꯒꯤ ꯃꯔꯤꯁꯨ ꯇꯠꯅꯗꯅꯕ ꯑꯩꯒꯤ ꯃꯔꯨꯞ ꯒꯣꯄꯥꯜꯗ ꯏꯕꯦꯝꯃ ꯂꯤꯟꯊꯣꯏꯁꯦ ꯑꯩꯒꯤ ꯏꯃꯧ ꯑꯣꯏꯖꯔꯒꯦꯅ ꯍꯥꯏꯒꯦ ꯈꯜꯂꯤꯕꯅꯤ꯫ ꯑꯗꯨꯗ ꯑꯉꯥꯡꯁꯤꯡꯒꯤ ꯋꯥ ꯑꯃ ꯇꯥꯔꯒ ꯍꯥꯏꯁꯤꯔꯥ ꯇꯧꯕꯅꯤ꯫ ꯏꯕꯨꯡꯉꯣꯒꯤꯗꯤ ꯑꯩ ꯉꯥꯡꯅꯒꯦ꯫ ꯏꯕꯦꯝꯃ ꯂꯤꯟꯊꯣꯏꯅꯁꯨ ꯑꯩꯈꯣꯏ ꯏꯕꯨꯡꯉꯣꯕꯨ ꯅꯨꯡꯁꯤꯖꯕꯅꯤ꯫" "ꯅꯪꯗꯤ ꯀꯃꯥꯏꯅ ꯈꯪꯂꯤꯕ?" "ꯍꯣ, ꯃꯥꯅ ꯑꯩꯈꯣꯏ ꯏꯕꯨꯡꯉꯣꯗ ꯂꯣꯟꯅ ꯂꯣꯟꯅ ꯌꯦꯡꯕꯗꯣ ꯑꯩꯁꯨ ꯎꯔꯤꯅꯤ ꯀꯩꯅꯣ꯫ ꯀꯥꯟꯅꯗꯦ ꯃꯣꯏ ꯄꯥꯕꯣ, ꯇꯥ ꯏꯕꯨꯡꯉꯣꯗ ꯑꯉꯥꯡ ꯑꯅꯤꯒꯤ ꯋꯥꯁꯦ ꯍꯧꯗꯣꯛꯄꯤꯔꯣ꯫" "ꯃꯇꯥꯡ ꯆꯥꯕ ꯑꯃꯗ ꯑꯩ ꯍꯧꯗꯣꯛꯂꯒꯦ꯫ ꯅꯆꯥꯅꯨꯄꯥꯗꯨꯕꯨ ꯍꯌꯦꯡ ꯆꯠꯅꯤꯅ ꯇꯧꯔꯤꯁꯤꯕꯨ ꯃꯄꯣꯠ ꯃꯆꯩꯒ ꯁꯨꯔꯕ ꯖꯥꯠꯂꯣꯅꯦ? ꯑꯩꯁꯨ ꯆꯥꯛꯁꯤ ꯂꯣꯏꯔꯒ ꯌꯦꯡꯕꯤꯔꯨꯒꯦ ꯇꯧꯔꯝꯕꯅꯤ꯫" "ꯐꯔꯦ, ꯆꯥꯛꯇꯨ ꯂꯣꯏꯔꯒꯅꯦ ꯀꯔꯤ ꯀꯔꯤ ꯑꯋꯥꯠ ꯑꯄꯥ ꯂꯩꯒꯦꯗꯣ ꯌꯦꯡꯕꯤꯔꯨꯔꯣ꯫ ꯑꯩꯁꯨ ꯆꯦ ꯆꯥꯡ ꯈꯔ ꯌꯦꯡꯒꯗꯕꯁꯨ ꯂꯩ꯫" ꯑꯁꯤ ꯍꯥꯏꯗꯨꯅ ꯆꯥꯛꯈꯨꯝꯗꯒꯤ ꯊꯣꯛꯈ꯭ꯔꯦ꯫ ꯔꯥꯙꯥꯁꯨ ꯆꯥꯛꯇꯨ ꯂꯣꯏꯁꯤꯟꯗꯨꯅ ꯃꯆꯥꯒꯤ ꯀꯥꯗ ꯆꯪꯉꯛꯏ꯫ ꯃꯆꯥꯅ ꯅꯣꯛ ꯅꯣꯛꯇꯨꯅ ꯐꯣꯟ ꯋꯥꯔꯤ ꯁꯥꯟꯅꯗꯨꯅ ꯂꯩꯔꯝꯕꯗꯨ ꯎꯕꯗ ꯈꯪꯂꯦ, ꯊꯥꯖꯒ ꯁꯥꯟꯅꯕꯅꯦ ꯍꯥꯏꯕ꯫" ꯔꯥꯙꯥ ꯊꯣꯡꯖꯤꯟꯗ ꯈꯧꯗꯦꯝꯃꯤ꯫ ꯉꯥꯟꯕꯁꯨ ꯃꯃꯥ ꯆꯪꯉꯛꯄꯗꯨ ꯎꯕꯗ ꯐꯣꯟꯗꯨ ꯊꯝꯈꯤ꯫ ꯔꯥꯙꯥ ꯃꯆꯥꯅꯨꯄꯥꯗ ꯌꯦꯡꯗꯨꯅ, "ꯄꯣꯠꯆꯩꯒ ꯁꯨꯔꯕ ꯅꯪꯕꯣ? ꯑꯃꯨꯛ ꯆꯤꯊ ꯅꯥꯟꯊꯍꯧꯅꯤꯀꯣ꯫" "ꯏꯃꯥ, ꯄꯣꯠꯆꯩꯕꯨꯗꯤ ꯁꯨꯔꯤ꯫" "ꯐꯔꯦ, ꯏꯆꯥ ꯊꯣꯏꯕ, ꯏꯃꯥꯅ ꯍꯥꯏꯒꯗꯕꯗꯤ ꯑꯥꯗ ꯂꯩꯔꯒ ꯉꯥꯎꯁꯤꯟꯅꯕ ꯌꯥꯗꯦ꯫ ꯂꯥꯏꯔꯤꯛ ꯀꯟꯅ ꯄꯥꯗꯧꯅꯤ꯫ ꯋꯥꯈꯜ ꯂꯥꯡ ꯐꯥꯡ ꯈꯟꯕ ꯌꯥꯗꯦꯀꯣ꯫" "ꯍꯣꯏ ꯏꯃꯥ, ꯑꯩ ꯉꯥꯎꯁꯤꯟꯅꯔꯣꯏ꯫" "ꯂꯤꯟꯊꯣꯏꯁꯨ ꯍꯌꯦꯡ ꯅꯪ ꯑꯦꯌꯥꯔꯄꯣꯔꯠꯇ ꯊꯤꯟꯕ ꯂꯥꯛꯀꯅꯤꯅ ꯍꯥꯏꯔꯛꯄꯅꯤ꯫" "ꯃꯥꯗꯤ ꯀꯩꯒꯤ ꯂꯥꯛꯇꯣꯏꯕ ꯏꯃꯥ?" "ꯅꯪ ꯆꯪꯂꯅꯤ ꯍꯥꯏꯗꯨꯗ ꯂꯥꯛꯇꯣꯏꯅꯤ ꯀꯩꯅꯣ꯫ ꯃꯁꯤꯗꯤꯕ꯫ ꯑꯩꯗꯤ ꯏꯆꯥ ꯂꯤꯟꯊꯣꯏꯁꯦ ꯑꯣꯟꯊꯣꯛꯅꯕꯨ ꯅꯨꯡꯁꯤꯖꯈ꯭ꯔꯦ꯫ ꯃꯁꯛꯅ ꯃꯁꯛ ꯐꯖꯔꯤꯕ꯫" "ꯀꯩꯗ ꯐꯖꯔꯤꯕ? ꯑꯩꯗꯤ ꯁꯨꯛ ꯌꯦꯡ ꯍꯦꯛ ꯌꯦꯡꯅꯤꯡꯗꯦ꯫ ꯅꯨꯄꯥꯔ ꯅꯨꯄꯤꯔ ꯈꯪꯗꯕꯤꯗꯣ꯫" "ꯑꯗꯨꯃꯥꯏ ꯍꯥꯏꯕ ꯍꯧꯅꯗꯦꯅꯦ ꯏꯕꯨꯡꯉꯣ꯫ ꯃꯤ ꯇꯥꯔꯗꯤ ꯅꯨꯡꯉꯥꯏꯔꯣꯏ꯫ ꯑꯗꯨꯃꯥꯏ ꯍꯥꯏꯒꯅꯨ꯫ ꯅꯪꯁꯨ ꯂꯣꯏꯔꯕꯅꯤꯅ ꯏꯃꯥ ꯆꯥꯛ ꯊꯤꯗꯣꯛꯂꯨꯔꯒꯦ꯫" ꯑꯁꯤ ꯍꯥꯏꯔꯝꯃꯒ ꯔꯥꯙꯥꯁꯨ ꯃꯆꯥꯒꯤ ꯀꯥꯗꯒꯤ ꯊꯣꯛꯈ꯭ꯔꯦ꯫ ꯄꯥꯏꯈꯣꯝꯕꯁꯨ ꯆꯥꯛ ꯏꯁꯤꯡ ꯆꯥꯗꯨꯅ ꯇꯨꯝꯕ ꯆꯪꯂꯛꯑꯝꯃꯤ꯫ ꯇꯥꯟꯖꯥꯗꯨꯗ ꯄꯥꯏꯈꯣꯝꯕ ꯐꯣꯟꯗ ꯃꯃꯥꯒꯤ ꯀꯣꯜ ꯂꯥꯛꯑꯝꯃꯤ꯫ ꯄꯥꯏꯈꯣꯝꯕ ꯐꯣꯟꯗꯨ ꯄꯥꯏꯈꯠꯇꯨꯅ, "ꯍꯜꯂꯣ, ꯏꯃꯥ꯫ ꯅꯪꯕꯨ ꯆꯥꯛ ꯏꯁꯤꯡꯒ ꯆꯥꯔꯕꯣ?" "ꯆꯥꯔꯤ꯫ ꯏꯃꯥꯗꯤ ꯆꯥꯔꯕꯣ?" "ꯆꯥꯗ꯭ꯔꯤ꯫" "ꯑꯦ, ꯀꯩꯒꯤ? ꯄꯨꯡꯁꯤꯗꯤ ꯊꯦꯡꯉꯤꯍꯦ꯫" "ꯍꯣ, ꯅꯣꯏ ꯄꯥꯕꯨꯡꯅ ꯊꯣꯡꯉꯦ꯫ ꯅꯣꯡ ꯐꯨꯠꯂꯤꯔꯥ ꯀꯔꯤ ꯐꯨꯠꯂꯤꯅꯣ ꯈꯪꯗꯦ꯫ ꯉꯁꯥꯏꯗꯒꯤ ꯊꯣꯡꯕ ꯆꯪꯈꯤꯕꯅꯤ, ꯍꯧꯖꯤꯛ ꯐꯥꯎꯕ ꯂꯣꯏꯗꯦ꯫" "ꯑꯦ, ꯑꯩꯈꯣꯏ ꯄꯥꯕꯨꯡꯅ ꯊꯣꯡꯂꯤꯕ? ꯏꯃꯥ ꯍꯛꯆꯥꯡ ꯉꯝꯗꯕ꯭ꯔꯣ?" "ꯍꯣ, ꯉꯝꯃꯦ, ꯉꯝꯃꯦ꯫ ꯑꯩꯁꯨ ꯈꯔ ꯄꯣꯊꯥꯒꯦꯅ ꯊꯑꯣꯏꯅ ꯊꯣꯡꯑꯣꯏꯅ ꯊꯣꯡꯗ꯭ꯔꯤꯕꯅꯤ꯫ ꯅꯍꯥꯟ ꯃꯈꯩ ꯑꯩꯅ ꯊꯣꯡꯂ ꯊꯣꯡꯂꯒ ꯄꯤꯖꯔꯤꯗꯅ, ꯍꯧꯖꯤꯛꯇꯤ ꯅꯣꯏ ꯑꯃꯨꯛ ꯊꯣꯡꯂꯒ ꯄꯤꯖꯕ ꯌꯥꯏ ꯀꯩꯅꯣ꯫ ꯅꯪꯅ ꯅꯨꯄꯤ ꯊꯤꯌꯣ ꯍꯥꯏꯕ ꯌꯥꯔꯗꯤ ꯁꯤ ꯊꯣꯛꯈꯤꯗ꯭ꯔꯣ?" "ꯑꯩ ꯑꯃꯨꯛ ꯌꯥꯎꯁꯤꯟꯕꯤꯔꯅꯤ ꯑꯩꯈꯣꯏ ꯏꯃꯥꯁꯤꯅꯅꯦ꯫" "ꯌꯥꯎꯁꯤꯜꯂꯛꯇ꯭ꯔꯗꯤ ꯀꯩꯅꯣ? ꯏꯃꯥꯒꯤꯗꯤ ꯅꯪ ꯈꯛꯇꯅꯤꯅꯦ꯫ ꯅꯆꯤꯜ ꯅꯅꯥꯎ ꯑꯅꯤ ꯁꯨꯔꯝꯃꯗꯤ ꯅꯪꯅ ꯅꯨꯄꯤ ꯊꯤꯗꯕꯗ ꯏꯃꯥ ꯅꯪꯉꯣꯟꯗ ꯀꯩꯁꯨ ꯍꯥꯏꯔꯣꯏꯅꯦ꯫" "ꯏꯃꯥꯁꯨ ꯏꯆꯤꯜ ꯏꯅꯥꯎ ꯑꯅꯤ ꯁꯨꯍꯟꯕꯤꯔꯝꯕ ꯌꯥꯗ꯭ꯔꯣ ꯑꯗꯨꯗꯤ?" "ꯁꯤꯕꯨ ꯑꯩꯅꯔꯣ? ꯍꯩ, ꯅꯪ ꯒ꯭ꯌꯥꯟ ꯇꯥꯎ, ꯅꯪ ꯒ꯭ꯌꯥꯟ ꯇꯥꯎ ꯍꯥꯏꯔꯤꯕꯁꯤꯅꯤꯀꯣ, ꯅꯪ ꯑꯉꯥꯡ ꯅꯠꯇ꯭ꯔꯕꯅꯤ꯫" "ꯏꯃꯥ, ꯑꯩ ꯒ꯭ꯌꯥꯟ ꯌꯥꯝ ꯇꯥꯏꯀꯣ꯫" ꯑꯁꯨꯝꯅ ꯑꯍꯤꯡꯗꯨꯃ ꯍꯧꯈ꯭ꯔꯦ꯫ ꯅꯣꯡꯉꯥꯜꯂꯤ꯫ ꯔꯥꯙꯥ ꯉꯟꯇꯥ ꯍꯧꯒꯠꯇꯨꯅ ꯏꯔꯨ ꯃꯥꯏꯊꯖꯗꯨꯅ ꯑꯉꯥꯡꯕ ꯀꯣꯔꯧ ꯃꯍꯥꯛꯄꯨ ꯈꯣꯏꯔꯝꯖꯔꯝꯃꯤ꯫ ꯂꯣꯏꯔꯗꯨꯅ ꯆꯥꯛ ꯊꯣꯡꯂꯝꯃꯤ꯫ ꯑꯁꯨꯝꯅ ꯑꯍꯤꯡꯗꯨꯃ ꯍꯧꯈ꯭ꯔꯦ꯫ ꯅꯣꯡꯉꯥꯜꯂꯤ꯫ ꯔꯥꯙꯥ ꯉꯟꯇꯥ ꯍꯧꯒꯠꯇꯨꯅ ꯏꯔꯨ ꯃꯥꯏꯊꯖꯗꯨꯅ ꯑꯉꯥꯡꯕ ꯀꯣꯔꯧ ꯃꯍꯥꯛꯄꯨ ꯈꯣꯏꯔꯝꯖꯔꯝꯃꯤ꯫ ꯂꯣꯏꯔꯗꯨꯅ ꯆꯥꯛ ꯊꯣꯡꯂꯝꯃꯤ꯫ ꯆꯥꯎꯊꯣꯏ ꯉꯥ ꯄꯨꯗꯨꯅ ꯆꯪꯉꯛꯏ꯫ "ꯉꯥꯅꯤꯁꯦ, ꯇꯥꯎꯅꯕꯁꯨ ꯌꯥꯎꯔꯛꯄꯅꯤ꯫ ꯅꯆꯥꯅꯨꯄꯥꯗꯤ ꯍꯧꯒꯠꯈ꯭ꯔꯕ꯭ꯔꯥ?" ꯔꯥꯙꯥ ꯃꯄꯨꯔꯣꯏꯕꯗ ꯌꯦꯡꯗꯨꯅ, "ꯍꯧꯒꯠꯈ꯭ꯔꯕꯅꯤ, ꯃꯃꯥꯟꯅꯕ ꯑꯃ ꯎꯅꯔꯨꯅꯤꯅ ꯊꯣꯛꯈꯤꯕꯅꯤ꯫" "ꯐꯔꯦ, ꯅꯪꯁꯨ ꯆꯥꯛꯇꯣ ꯂꯣꯏꯁꯤꯜꯂꯨ, ꯐ꯭ꯂꯥꯏꯠ ꯃꯇꯝ ꯑꯃꯨꯛ ꯍꯦꯟꯗꯣꯛꯈꯤꯅꯤ꯫" "ꯆꯥꯛꯄꯨꯗꯤ ꯂꯣꯏꯔꯦ, ꯉꯥꯁꯦ ꯇꯥꯎꯔꯒ ꯂꯣꯏꯔꯦ꯫" ꯉꯥꯟꯕꯁꯨ ꯊꯥꯖꯍꯣꯏꯗ ꯂꯥꯛꯑꯝꯃꯤ꯫ ꯔꯥꯖꯦꯟꯁꯨ ꯍꯤꯡꯈꯣꯜꯗ ꯊꯥꯔꯤꯕ ꯃꯅꯥ ꯃꯁꯤꯡꯗꯨ ꯃꯈꯣꯡ ꯌꯥꯟꯗꯨꯅ ꯂꯩꯔꯝꯃꯤ꯫ ꯀꯣꯟꯊꯣꯡꯂꯣꯝꯗ ꯉꯥꯟꯕ ꯆꯪꯉꯛꯄꯗꯨ ꯎꯕꯗ, "ꯍꯩꯃꯥ, ꯏꯕꯨꯡꯉꯣ, ꯅꯪ ꯂꯥꯛꯂꯤꯗꯅ, ꯆꯪꯉꯣ꯫" "ꯀꯀꯥ, ꯂꯥꯛꯑꯝꯃꯤꯅꯦ꯫" ꯔꯥꯖꯦꯟ ꯏꯃꯨꯡꯂꯣꯝꯗ ꯑꯣꯟꯁꯤꯟꯗꯨꯅ, "ꯏꯆꯥ ꯊꯣꯏꯕꯤ, ꯐꯤꯗꯥ ꯑꯝꯇ ꯄꯨꯔꯛꯎ ꯍꯩ꯫ ꯅꯪꯕꯨ ꯉꯁꯤ ꯆꯪꯅꯤ ꯍꯥꯏꯕꯗꯥꯏꯅꯦ?" "ꯑꯧ ꯀꯀꯥ, ꯑꯩ ꯉꯁꯤ ꯆꯪꯗꯣꯏꯅꯦ꯫" ꯊꯥꯖꯁꯨ ꯏꯃꯨꯡꯗꯒꯤ ꯃꯣꯔꯥ ꯑꯃ ꯄꯥꯏꯗꯨꯅ ꯊꯣꯛꯂꯛꯏ꯫ ꯉꯥꯟꯕ ꯂꯩꯔꯝꯕꯗꯨꯗ ꯃꯥꯏꯊꯣꯡ ꯅꯣꯛꯐꯦꯠ ꯇꯧꯖꯩ꯫ ꯊꯥꯖ ꯃꯣꯔꯥꯗꯨ ꯄꯨꯔꯛꯇꯨꯅ, "ꯕꯕꯥ, ꯃꯣꯔꯥ꯫" "ꯄꯪꯉꯤꯗꯀꯣ ꯏꯕꯦꯝꯃ ꯅꯪꯁꯦ꯫ ꯃꯣꯔꯥꯗꯣ ꯑꯩꯉꯣꯟꯗ ꯄꯤꯌꯨ ꯍꯥꯏꯕ ꯅꯠꯇꯦꯅꯦ, ꯅꯪ ꯗꯗꯥꯁꯤꯗ ꯄꯤꯌꯨꯅꯦ꯫" "ꯗꯥ ꯉꯥꯟꯕ, ꯃꯣꯔꯥꯁꯤꯗ ꯐꯝꯃꯣ꯫" "ꯌꯥꯅꯤ꯫" ꯑꯁꯤ ꯍꯥꯏꯗꯨꯅ ꯃꯣꯔꯥꯗꯨ ꯂꯧꯗꯨꯅ ꯐꯝꯃꯤ꯫ ꯔꯥꯖꯦꯟ ꯉꯥꯟꯕꯗ ꯌꯦꯡꯗꯨꯅ, "ꯄꯨꯡ ꯀꯌꯥꯒꯤ ꯐ꯭ꯂꯥꯏꯠꯅꯣ ꯏꯕꯨꯡꯉꯣ?" "ꯀꯀꯥ, ꯄꯨꯡ 1ꯒꯤꯅꯤ꯫" "ꯑꯣ, ꯐꯔꯦ꯫ ꯑꯥꯗ ꯂꯩꯔꯒ ꯉꯥꯎꯁꯤꯟꯅꯕ ꯌꯥꯗꯦ꯫ ꯂꯥꯏꯔꯤꯛ ꯅꯤꯡꯊꯤꯅ ꯄꯥꯒꯗꯕꯅꯤ꯫" "ꯍꯣꯏ ꯀꯀꯥ꯫" ꯔꯥꯖꯦꯟ ꯃꯆꯥꯅꯨꯄꯤꯗ ꯌꯦꯡꯗꯨꯅ, "ꯅꯈꯣꯏ ꯅꯃꯥꯒꯤ ꯆꯥꯗꯨꯕꯨ ꯍꯧꯖꯤꯛꯐꯥꯎ ꯂꯣꯏꯗ꯭ꯔꯤꯕ ꯖꯥꯠꯂꯣ? ꯏꯕꯨꯡꯉꯣ ꯉꯥꯟꯕꯒꯤꯁꯨ ꯍꯩꯔꯛꯑꯣ ꯍꯥꯏꯌꯨ꯫" "ꯍꯣꯏ ꯕꯕꯥ꯫" ꯊꯥꯖꯁꯨ ꯏꯃꯨꯡ ꯆꯪꯈ꯭ꯔꯦ꯫ ꯉꯥꯟꯕꯗꯤ ꯊꯥꯖ ꯆꯪꯈꯤꯕꯗꯨ ꯌꯦꯡꯂꯤ꯫ ꯔꯥꯖꯦꯟ ꯉꯥꯟꯕꯗ ꯌꯦꯡꯗꯨꯅ, "ꯏꯕꯨꯡꯉꯣ, ꯃꯈꯥꯗꯤ ꯀꯌꯥꯝ ꯋꯥꯠꯂꯤ ꯂꯣꯏꯒꯗꯕ?" "ꯆꯍꯤ 1ꯃꯨꯛꯇ ꯉꯥꯏꯔꯦ ꯀꯀꯥ꯫" "ꯑꯗꯨꯗꯤ ꯀꯨꯏꯗ꯭ꯔꯦꯅꯦ꯫" ꯇꯟꯖꯥꯗꯨꯗ ꯊꯣꯡꯒꯥꯜꯂꯣꯝꯗ ꯁꯟ ꯃꯌꯥꯝ ꯑꯃ ꯆꯪꯉꯛꯄꯗꯨ ꯎꯔꯝꯃꯤ꯫ "ꯊꯣꯡꯒꯥꯜꯁꯤꯗꯤ ꯁꯟ ꯉꯥꯛꯇ ꯉꯥꯏꯔꯦꯗꯅ ꯇꯧꯔꯤꯁꯤꯗꯤ꯫ ꯏꯕꯨꯡꯉꯣ, ꯉꯥꯏꯍꯥꯛ ꯐꯝꯂꯝꯃꯨ꯫ ꯀꯀꯥ ꯁꯟꯁꯤꯡꯁꯦ ꯑꯃꯨꯛꯇ ꯇꯥꯜꯂꯨꯈꯤꯒꯦ꯫" "ꯍꯣꯏ ꯀꯀꯥ꯫" ꯔꯥꯖꯦꯟ ꯁꯟ ꯇꯥꯟꯕ ꯆꯠꯈꯤ꯫ ꯊꯥꯖꯁꯨ ꯏꯃꯨꯡꯗꯒꯤ ꯆꯥ ꯄꯨꯗꯨꯅ ꯊꯣꯛꯂꯛꯏ꯫ ꯃꯄꯥ ꯂꯩꯔꯝꯗꯕꯗꯨꯗ, "ꯑꯩꯈꯣꯏ ꯕꯕꯥꯗꯤ ꯀꯥꯏ ꯆꯠꯈ꯭ꯔꯒꯦ?" "ꯁꯟ ꯇꯥꯜꯂꯨꯅꯤ ꯆꯠꯈꯤ꯫ ꯑꯗꯨ ꯉꯥꯏꯈꯣ, ꯑꯩ ꯅꯥꯛꯁꯤꯗ ꯐꯝꯃꯨ ꯂꯥꯛꯑꯣ꯫" ꯑꯁꯤ ꯍꯥꯏꯗꯨꯅ ꯊꯥꯖꯒꯤ ꯈꯨꯗꯥꯡꯗꯨ ꯄꯥꯏꯗꯨꯅ ꯆꯤꯡꯏ꯫ "ꯗꯥ, ꯀꯩꯅꯣ ꯉꯥꯎꯔꯕꯣ? ꯕꯕꯥ ꯂꯥꯛꯑꯗꯤ ꯆꯣꯞꯅ ꯇꯥꯔꯦ ꯁꯣꯏꯗꯅ꯫" "ꯀꯩꯒꯤ ꯆꯣꯞꯇꯣꯏꯕ? ꯎꯈ꯭ꯔꯗꯤ ꯐꯩ ꯍꯥꯏꯅꯤꯅꯦ꯫ ꯎꯈ꯭ꯔꯗꯤ ꯀꯀꯥ, ꯅꯆꯥꯅꯨꯄꯤꯁꯤꯁꯨ ꯑꯩꯅ ꯆꯪꯕꯗ ꯄꯨꯁꯤꯟꯈ꯭ꯔꯒꯦ ꯍꯥꯏꯔꯗꯧꯅꯤ꯫" "ꯀꯌꯥꯗ ꯏꯀꯥꯏ ꯈꯪꯗ꯭ꯔꯤꯅꯣ ꯌꯦꯡꯉꯨꯅꯦ꯫ ꯑꯗꯨꯗ ꯁꯦ, ꯆꯥ ꯊꯛꯑꯣ꯫ ꯍꯥꯎꯒꯗ꯭ꯔꯥ ꯍꯥꯎꯔꯣꯏꯗ꯭ꯔꯗꯤ ꯈꯪꯗꯦ꯫ ꯑꯩꯗꯤ ꯅꯪꯅꯕꯨ ꯄꯤꯔꯛꯂꯗꯤ ꯄꯪꯍꯥꯎꯗ ꯍꯥꯎꯔꯦ꯫ ꯍꯨ ꯐꯥꯎꯕ ꯅꯪꯒꯤ ꯅꯈꯨꯠꯅ ꯄꯤꯊꯛꯂꯁꯨ ꯍꯥꯎꯔꯅꯤ꯫" "ꯇꯥꯅꯤꯡꯗꯦ, ꯑꯁꯤꯕꯨ ꯋꯥꯅꯦꯅ꯫" ꯉꯥꯟꯕ ꯊꯥꯖꯗ ꯃꯨꯟꯅ ꯌꯦꯡꯗꯨꯅ, "ꯑꯗꯨ ꯊꯥꯖ, ꯑꯩ ꯑꯥꯗ ꯂꯩꯈ꯭ꯔꯤꯉꯩ ꯑꯩꯅ ꯈꯪꯉꯣꯏ ꯀꯥꯏꯅ ꯅꯨꯄꯥ ꯑꯇꯣꯞꯄꯒ ꯀꯣꯏꯔꯕ ꯑꯩꯅ ꯀꯩꯗꯧꯒꯦ ꯌꯦꯡꯉꯨ꯫" "ꯀꯩꯗꯧꯗꯣꯏꯕ?" "ꯊꯣꯛꯂꯛꯑꯒ ꯐꯨꯗꯣꯏꯕ, ꯊꯥꯕꯜ ꯆꯣꯡꯕꯁꯨ ꯌꯥꯔꯣꯏ꯫" "ꯑꯦ, ꯀꯩꯒꯤ ꯌꯥꯔꯣꯏꯗꯣꯏꯕ?" "ꯍꯣ ꯇꯅꯧꯔꯤꯕꯤ ꯈꯨꯗꯥꯡꯗꯣ ꯑꯇꯣꯞꯄ ꯂꯝꯂꯥꯟꯕ ꯀꯅꯥꯁꯨ ꯄꯥꯏꯍꯟꯅꯤꯡꯗꯕꯗꯨꯒꯤ꯫" "ꯑꯩꯅ ꯊꯥꯕꯜ ꯆꯣꯡꯕ ꯌꯥꯎꯔꯗꯤ ꯅꯪꯒꯤ ꯈꯨꯗꯥꯡ ꯄꯥꯏꯕ ꯅꯨꯄꯥꯗꯣ ꯃꯈꯨꯠ ꯊꯨꯗꯦꯛꯑꯦꯗꯅ꯫" "ꯏꯁ, ꯀꯤꯕꯨ ꯀꯤꯔꯦꯗ꯫" "ꯑꯁꯦꯡꯕꯩ ꯊꯥꯖ, ꯅꯪꯁꯦ ꯀꯅꯥꯗꯁꯨ ꯎꯍꯟꯅꯤꯡꯗꯦ꯫ ꯅꯪꯁꯦ ꯑꯩꯇꯒꯤ ꯑꯣꯏꯅꯤꯡꯉꯤ꯫" "ꯗꯥ, ꯑꯩꯁꯦ ꯅꯪꯇꯒꯤꯅꯤ, ꯀꯅꯥꯒꯤꯁꯨ ꯅꯠꯇꯦ꯫" ꯇꯟꯖꯥꯗꯨꯗ ꯔꯥꯖꯦꯟꯁꯨ ꯀꯣꯟꯊꯣꯡꯂꯣꯝꯗꯒꯤ ꯁꯟ ꯇꯥꯜꯂꯨꯔꯒ ꯆꯪꯉꯛꯑꯝꯃꯤ꯫ ꯃꯗꯨ ꯎꯕꯗ ꯊꯥꯖꯗꯤ ꯏꯃꯨꯡꯗ ꯆꯪꯈ꯭ꯔꯦ꯫ ꯄꯥꯏꯈꯣꯝꯕꯁꯨ ꯑꯅꯥꯕ ꯃꯌꯥꯝꯗꯨ ꯌꯦꯡꯂꯤ꯫ ꯍꯤꯗꯥꯛꯁꯨ ꯐ꯭ꯔꯤꯗ ꯄꯤꯔꯝꯃꯤ꯫ ꯈꯨꯡꯒꯪ ꯑꯗꯨꯒꯤ ꯃꯤꯁꯤꯡꯅ ꯄꯥꯏꯈꯣꯝꯕꯕꯨ ꯑꯗꯨꯛꯀꯤ ꯃꯇꯤꯛ ꯊꯥꯒꯠꯅꯔꯝꯃꯤ꯫ ꯄꯥꯏꯈꯣꯝꯕ ꯂꯩꯇ ꯂꯥꯏꯔꯁꯤꯡꯗꯁꯨ ꯃꯥꯒꯤ ꯑꯉꯝꯕ ꯃꯇꯦꯡ ꯄꯥꯡꯂꯝꯃꯤ꯫ ꯑꯅꯥꯕ ꯃꯌꯥꯝꯗꯨ ꯌꯦꯡꯕ ꯂꯣꯏꯔꯗꯨꯅ ꯊꯣꯛꯂꯛꯏ꯫ ꯀꯨꯃꯥꯔꯒ ꯊꯦꯡꯅꯩ꯫ ꯀꯨꯃꯥꯔ ꯄꯥꯏꯈꯣꯝꯕ ꯌꯦꯡꯗꯨꯅ, "ꯏꯕꯨꯡꯉꯣ, ꯂꯣꯏꯔꯕ꯭ꯔꯥ?" "ꯂꯣꯏꯔꯦ ꯀꯀꯥ꯫" "ꯐꯔꯦ ꯐꯔꯦ, ꯆꯥꯛꯇꯤ ꯑꯩꯈꯣꯏꯗ ꯑꯣꯏꯅ ꯆꯥꯔꯨꯔꯁꯤ꯫ ꯉꯁꯤꯗꯤ ꯑꯅꯥꯕ ꯌꯥꯝꯕꯗꯨꯗ ꯑꯩꯈꯣꯏꯗ ꯏꯕꯨꯡꯉꯣꯒꯤ ꯆꯥꯛ ꯁꯔꯨꯛꯁꯨ ꯍꯥꯞꯄꯣꯅ ꯍꯥꯏꯔꯝꯃꯕꯅꯦ꯫" "ꯀꯩꯗꯧꯕꯩ ꯍꯥꯏꯔꯤꯅꯣ ꯀꯀꯥ? ꯑꯩꯅ ꯂꯣꯏꯔꯒ ꯁꯨꯝ ꯊꯣꯡꯂꯁꯨ ꯌꯥꯕꯁꯤꯗ꯫" "ꯌꯥꯗꯦ, ꯌꯥꯗꯦ, ꯑꯩꯈꯣꯏꯗ ꯆꯥꯒꯗꯕꯅꯤ꯫ ꯉꯁꯤꯗꯤ ꯌꯦꯟꯖꯥꯡꯗꯤ ꯍꯥꯎꯕ ꯍꯥꯎꯇꯕ ꯈꯪꯗ꯭ꯔꯦ꯫ ꯑꯗꯣ ꯏꯕꯨꯡꯉꯣ, ꯈꯨꯟꯒꯤ ꯃꯤꯑꯣꯏꯁꯤꯡꯅ ꯏꯕꯨꯡꯉꯣꯕꯨ ꯊꯥꯒꯠꯅꯕꯁꯤꯗꯤ ꯂꯣꯏꯔꯦ꯫ ꯏꯕꯨꯡꯉꯣꯁꯦ ꯗꯣꯛꯇꯔ ꯅꯠꯇꯦ, ꯏꯁꯣꯔꯅꯤꯕꯨ ꯍꯥꯏꯅꯦ꯫" "ꯀꯀꯥ, ꯑꯩꯗꯤ ꯏꯁꯥꯒꯤ ꯏꯊꯧ ꯇꯧꯖꯕ ꯈꯛꯅꯤ꯫ ꯈꯨꯟꯒꯤ ꯃꯤꯁꯤꯡꯅ ꯑꯩꯕꯨ ꯅꯨꯡꯁꯤꯕꯤꯕꯩꯅꯤ꯫" ꯃꯃꯥꯡ ꯃꯃꯥꯡꯗ ꯂꯥꯛꯈꯤꯕ ꯗꯣꯛꯇꯔꯁꯤꯡꯗꯨꯒ ꯏꯕꯨꯡꯉꯣꯒꯗꯤ ꯌꯥꯝ ꯈꯦꯠꯅꯔꯦ꯫ ꯃꯃꯥꯡꯗ ꯂꯥꯛꯑꯝꯕ ꯗꯣꯛꯇꯔꯁꯤꯡꯗꯨꯗꯤ ꯃꯊꯧ ꯐꯖꯅ ꯇꯧꯗꯦ꯫ ꯑꯗꯨꯅ ꯑꯅꯥꯕꯁꯤꯡꯁꯦ ꯏꯝꯐꯥꯜꯗ ꯄꯨꯗꯨꯅ ꯌꯦꯡꯂꯝꯃꯤ꯫ ꯍꯧꯖꯤꯛꯇꯤ ꯏꯕꯨꯡꯉꯣ ꯂꯥꯛꯂꯕꯅꯤꯅ ꯏꯝꯐꯥꯜꯗ ꯄꯨꯕꯒꯤ ꯑꯋꯥꯕꯁꯨ ꯂꯩꯇ꯭ꯔꯦ꯫ ꯑꯁꯨꯝꯅ ꯋꯥꯔꯤ ꯁꯥꯟꯅ ꯁꯥꯟꯅꯗꯨꯅ ꯂꯥꯛꯄꯅ ꯀꯨꯃꯥꯔꯍꯣꯏꯒꯤ ꯌꯨꯝ ꯌꯧꯔꯛꯑꯝꯃꯤ꯫ ꯀꯨꯃꯥꯔꯁꯤ ꯃꯤꯁꯅꯥꯒꯤ ꯃꯄꯥꯒ ꯄꯣꯛꯃꯤꯟꯅꯕ ꯃꯌꯥꯝꯕꯅꯤ꯫ ꯄꯥꯏꯈꯣꯝꯕ ꯂꯥꯛꯄꯗꯨ ꯎꯕꯗ, "ꯀꯀꯥ ꯗꯣꯛꯇꯔ, ꯂꯥꯛꯑꯝꯃꯤꯔꯣ?" "ꯍꯩ, ꯑꯗꯨꯃꯥꯏ ꯍꯥꯏꯕ ꯍꯧꯅꯕ꯭ꯔꯣ? ꯗꯗꯥ ꯀꯧꯅꯦ, ꯃꯤ ꯄꯥꯈꯪꯅꯤꯅꯦ꯫" "ꯀꯩꯁꯨ ꯀꯥꯏꯗꯦꯗ ꯀꯀꯥ꯫" "ꯕꯥꯆꯧꯁꯤꯗꯤꯕ, ꯍꯅꯨꯕꯁꯤꯗ ꯀꯃꯥꯏꯅ ꯗꯗꯥ ꯀꯧꯗꯣꯏꯅꯣ?" "ꯃꯤꯁꯅꯥ, ꯌꯥꯔꯦ, ꯏꯃꯨꯡꯗ ꯆꯪꯉꯨꯆꯣ꯫ ꯅꯪ ꯃꯥꯕꯣꯛꯇꯣ ꯆꯥꯛ ꯊꯤꯔꯨ ꯍꯥꯏꯌꯨ꯫" "ꯀꯀꯥ ꯗꯣꯛꯇꯔꯁꯨ ꯆꯥꯗꯣꯏꯔꯣ?" "ꯃꯁꯤ ꯉꯥꯡꯈ꯭ꯔꯦꯗ꯫ ꯍꯣ, ꯑꯩ ꯍꯥꯏꯔꯨꯔꯒꯦ꯫" ꯑꯁꯤ ꯍꯥꯏꯔꯝꯃꯒ ꯏꯃꯨꯡꯗ ꯆꯪꯈꯤ꯫ ꯀꯨꯃꯥꯔ ꯄꯥꯏꯈꯣꯝꯕꯗ ꯌꯦꯡꯗꯨꯅ, "ꯏꯕꯨꯡꯉꯣ, ꯁꯥꯎꯅꯨꯀꯣ꯫ ꯃꯁꯤ ꯑꯉꯥꯡꯁꯦ ꯍꯥꯏꯅꯤ ꯍꯥꯏꯔꯣꯏ ꯈꯪꯗꯕꯅꯤ꯫" "ꯁꯥꯎꯗꯦꯗ ꯀꯀꯥ꯫"